Ngasisu mahusagumna mayamgidamakta nungairaba pungaw wari ama puduna laksari. Wari asibu ibiratpi thoithoibi tanu. Wari asigi mamingna ningolse saidangira. Hullamada mabung ahumna yokpi mangalay makaubi ama lairami. Makoygini haibada kanasu lairamde. Mama mapasu nganna nongakhirami. Makoygi imung adu aduki matik nungsi chanana laiba imung ama haibado oirami. Mangalay masu laisabi mapung pharaklami masak mataw aduki matik nungsi. Mahaki mabung singsu nupa mana phajai. Mabung singi mamingdi ahalgina Chinglen, yaimagina Chingkai, atombagina Chingkhomba kaurami. Ayuki matamni mangalay mana. Tasawa, tayay, taton, noygi phi amot pagalaydi puthoknarao. Machalgi khonjel du tabada makhoisu thoklaklami. Tasawa, khungi pukridagi ising soglo ay phi se suge. Chinglena, hoy hoy, ay koy ising suge ko nang phi dona thanta suba warani. Ay koy ga suminarasi. Asi hayramduna makoy ising sokpa chatkre. Khungi pukri yaurakle. Pukri aduda laisabi mau kaya amasu phi suri. Mau amana mabung ahumse thabak phakreda. Chingkhaina, itayma ichan wahanba yabanateda. Mau amana amu noy noygi nupi laaga nachaldo amu wahanganu ko. Chingkhombana, itayma nupi naga otpa yabanateda. Dam dam hekta phudadawni. Laisabi amana amu ibung sing haikiba wadi nga uko dudi asi haiduna nokli. Mabung ahumsu ising punado makokta thangatuna lakli. Mangalay madi mabung sing na tawriba mawongdu ubada noktuna hairi. Tasaw, tayay, taton, kayno tawra idubo, khutna pairakpa yadro. Nupi hekman kay asi haiduna amukasu nokli. Chingkhombana, o yare khara noodi nayado kelakpa tare. Makoy mabung ahumsu machangi mateng pangli. Makoy mabung ahumgisu nungsinaba nupi amamamdi lairami. Chinglendo magi nungsinazabi nupi thababu unaba laklami. Thabasu ngaihak lairaba matungda thoklai. Chinglenna thabada aikoyanina hainakiba matamdo nangnaba sungthok thoklaktrise karigino. Thabana kesinaduna ta Chinglen aise nupini kharasu kedaba yaribro. Ta Chinglena atopa nupida yengdanaba kerini. Wado tabada Chinglensu noklai. Ta Chinglen aise imana yum panba khangdrena haibada loire. Aibu kaidongai noygi yumda pusindoino. Chinglena, thaba aisu khangi. Aikoygi imungsina nungay yaifaba imung oiramlabadi nangbu nahana pusilamadabani. Ai handak thasida yum ama sari. Adugi sel phangakanda nangbu pusilage. Adu phawbadi warasu wana ngairoko. Asum tawduna numit asisu hokre. Ayuki matamni Chingkhaidu singchanba chatke haiduna thorai. Chingkhaiga nungsinajabi tanawbidu makhwang metuna lambi dangaiduna lairami. Chingkhaina, tanawbiya kainu nangna ayuksida yamna sauna lepamisina. Tanawbi Chingkhaigi manak nakna prap prap changsinduna hairei. Ta Chingkhaya, kainu nangna tawrise. Ay unabagi matam sungkai kai thoktrise karigino. Aduga aise yum panbasu yaraklabani. Chingkhaina, tanawbiya nangbu ming khatangairine naurise. Ngai khose ay wa haige. Aikoygi imungse nungay yaifana laiba imung natte. Aduga tasawsu nupi thidri. Sidabu nang pusinba haibase nanggi naning thungloine. Is adugidi karisu waruno. Nangna ay thakpa haibadudi tokro. Ayna nang thaktoini khangabo. Chingkhai noktuna hairei. Adudi aise nang lauradi yamna nungaidorine tawrise. Asum tawduna numit asisu hokre. Numidangi matamni mangalay madu sak thongli. Mabung singna manakta phamduna insang semli. Mangalay mana tapna hairei. Tasaw, tayay, taton, ay wa mata haike. Ay na haidoriba wase noina haihanbani. Chinglen, Chingkhai, Chingkhomba, makoy ahumsu kari wano khanna machan tombida yenglai. Chingkhaina, kay wano ichan tombiya nangna hainingbado adum hayo. Mangalay mana, tasaw, tayay, taton, noise wayamna khangde. Yumgi thabak mayamse ithanna tahotnabada ware haibase khangsinade. Aigi inamasingdo kaidongai puraktoino. Asi haiduna sausinnaduna laithoki.
ꯃꯆꯟꯒꯤ ꯋꯥꯗꯨ ꯇꯥꯕꯗ ꯅꯣꯛꯇꯨꯅ ꯆꯤꯡꯈꯩꯅ ꯍꯥꯏꯔꯛꯏ, "ꯏꯆꯟꯇꯣꯝꯕꯤ, ꯑꯩꯈꯣꯏꯒꯤ ꯏꯔꯥꯜꯗꯤ ꯅꯠꯇꯦꯀꯣ, ꯇꯥꯆꯧꯗ ꯍꯥꯏꯌꯨ." ꯆꯤꯡꯈꯣꯝꯕꯅ, "ꯇꯥꯆꯧꯁꯨ ꯋꯥꯗꯤ ꯈꯪꯗꯦ, ꯏꯆꯟꯇꯣꯝꯕꯤꯕꯨ ꯁꯧꯍꯜꯂꯤ꯫ ꯑꯩꯈꯣꯏꯅ ꯍꯥꯜꯂꯗꯤ ꯇꯥꯆꯧꯁꯦ ꯃꯤꯒꯤ ꯃꯃꯥꯡꯗ ꯏꯀꯥꯏꯈꯤꯅꯤ ꯇꯧꯕꯅꯤ." ꯆꯤꯡꯂꯦꯟꯅ, "ꯌꯥꯔꯦ ꯌꯥꯔꯦ, ꯅꯣꯏꯅ ꯋꯥꯈꯜ ꯇꯥꯈꯤꯕꯁꯤꯅ." ꯑꯁꯤ ꯍꯥꯏꯗꯨꯅ ꯅꯣꯛꯂꯒ ꯍꯧꯒꯠꯈꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ ꯍꯧꯈꯤꯕꯅ ꯆꯤꯡꯂꯦꯟꯒ ꯊꯕꯥꯒꯅ ꯊꯥꯅꯈꯤꯕ ꯅꯨꯃꯤꯠ ꯑꯗꯣ ꯑꯣꯏꯔꯝꯃꯤ꯫ ꯆꯤꯡꯂꯦꯟꯗꯣ ꯊꯕꯥꯕꯨ ꯂꯥꯛꯄ ꯉꯥꯏꯔꯤ꯫ ꯉꯥꯏꯍꯥꯛ ꯂꯩꯔꯕ ꯃꯇꯨꯡ ꯊꯕꯥ ꯑꯗꯨ ꯐꯤ ꯑꯃꯅ ꯃꯃꯥꯏꯗꯨ ꯈꯨꯝꯂꯗꯨꯅ ꯊꯣꯛꯂꯛꯏ꯫ ꯊꯕꯥꯅ, "ꯇꯥ ꯆꯤꯡꯈꯩ, ꯑꯩ ꯐꯠ ꯊꯣꯛꯂꯛꯄ ꯌꯥꯗꯕꯒꯤ ꯊꯦꯡꯈ꯭ꯔꯦ." ꯆꯤꯡꯈꯩꯅ, "ꯍꯣꯏꯁꯦ, ꯐꯔꯦ, ꯆꯠꯅꯕ ꯇꯧꯔꯁꯤ꯫ ꯑꯩꯈꯣꯏꯒꯤ ꯌꯨꯝꯗ ꯑꯗꯨꯝ ꯆꯠꯂꯁꯤ꯫ ꯑꯩꯈꯣꯏꯒꯤ ꯏꯆꯟꯇꯣꯝꯕꯤꯅ ꯃꯅꯝꯃ ꯄꯨꯁꯤꯜꯂꯛꯇ꯭ꯔꯦꯅ ꯁꯥꯎꯕꯗ ꯂꯣꯏꯔꯕꯅꯤ꯫ ꯃꯅꯝꯃ ꯂꯥꯛꯑꯗꯤ ꯍꯔꯥꯎꯖꯔꯅꯤ." ꯑꯁꯤ ꯍꯥꯏꯗꯨꯅ ꯊꯕꯥꯒꯤ ꯃꯅꯥꯛꯇ ꯆꯪꯁꯤꯟꯗꯨꯅ ꯑꯃꯨꯛꯀ ꯍꯥꯏꯔꯛꯏ, "ꯑꯗꯨꯒ ꯃꯅꯝꯃꯁꯤꯁꯨ ꯍꯔꯥꯎꯔꯅꯤ." ꯊꯕꯥꯅ, "ꯑꯁ, ꯇꯥ ꯆꯤꯡꯂꯦꯟꯁꯤꯗꯤꯕ, ꯃꯤ ꯎꯈꯤꯅꯤ, ꯆꯠꯂꯁꯦ." ꯑꯁꯤ ꯍꯥꯏꯗꯨꯅ ꯃꯈꯣꯏ ꯑꯅꯤꯁꯨ ꯆꯤꯡꯂꯦꯟꯒꯤ ꯌꯨꯝꯗ ꯂꯥꯛꯂꯝꯃꯤ꯫ ꯃꯉꯥꯂꯩꯃꯗꯤ ꯊꯕꯥꯕꯨ ꯂꯥꯛꯄ ꯎꯕꯗ ꯌꯥꯝꯅ ꯍꯔꯥꯎꯖꯩ꯫ ꯃꯈꯣꯏꯒꯤ ꯏꯃꯨꯡ ꯑꯗꯣ ꯅꯨꯃꯤꯠ ꯈꯔꯅꯤꯗꯤ ꯌꯥꯝꯅ ꯅꯨꯡꯁꯤ ꯆꯥꯟꯅꯅ ꯂꯩꯕ ꯍꯥꯏꯕꯗꯣ ꯑꯣꯏꯔꯝꯃꯤ꯫ ꯃꯉꯥꯂꯩꯃꯕꯨ ꯃꯕꯨꯡꯁꯤꯡꯅ ꯂꯨꯅ ꯇꯧꯕꯤꯕ ꯎꯕꯗ ꯊꯕꯥꯗꯣ ꯀꯜꯂꯛꯄ ꯈꯝꯕꯟꯕꯒꯤ ꯃꯑꯣꯡ ꯇꯧꯔꯛꯏ꯫ ꯅꯣꯡꯃ ꯅꯨꯡꯊꯤꯜꯒꯤ ꯃꯇꯝꯅꯤ꯫ ꯅꯨꯃꯤꯠ ꯑꯗꯣ ꯅꯣꯡ ꯆꯨꯔꯝꯕꯗꯒꯤ ꯂꯦꯞꯈꯤꯕ ꯃꯇꯥꯡꯅꯤ꯫ ꯃꯉꯥꯂꯩꯃꯒ ꯂꯨꯅ ꯇꯤꯟꯅꯖꯕꯤ ꯂꯩꯅꯥ ꯀꯧꯕꯤ ꯑꯃ ꯂꯩꯔꯝꯃꯤ꯫ ꯂꯩꯅꯥꯗꯨ ꯃꯉꯥꯂꯩꯃ ꯍꯣꯏꯗ ꯂꯥꯛꯂꯝꯃꯤ꯫ ꯊꯕꯥꯗꯣ ꯃꯄꯥꯟꯗ ꯐꯝꯗꯨꯅ ꯂꯩꯔꯝꯕꯅꯤ꯫ ꯂꯩꯅꯥꯅ, "ꯏꯅꯝꯃ, ꯃꯉꯥꯂꯩꯃꯕꯨ ꯂꯩꯈꯤꯕ꯭ꯔꯣ?" ꯊꯕꯥꯅ, "ꯍꯣ, ꯂꯩꯈꯤꯕꯅꯤ, ꯂꯩꯈꯤꯕꯅꯤ, ꯍꯤꯞꯇꯨꯅ ꯂꯩꯔꯝꯒꯅꯤ꯫ ꯃꯕꯨꯡ ꯑꯍꯨꯝꯅ ꯂꯨꯅ ꯇꯧꯕꯁꯤꯗ ꯌꯥꯝꯅ ꯀꯦꯔꯦ꯫ ꯌꯨꯝꯗꯒꯤ ꯃꯄꯥꯟ ꯊꯣꯛꯀꯅꯤ ꯍꯥꯏꯕꯁꯨ ꯈꯪꯗꯦ, ꯏꯃꯨꯡꯁꯤꯗ ꯁꯨꯔꯨ ꯁꯨꯔꯨ ꯅꯩꯔꯒ ꯑꯗꯨꯝ ꯂꯩ꯫ ꯀꯔꯤꯕꯨ ꯇꯧꯔꯤꯕꯅꯣ ꯈꯪꯗꯦ꯫ ꯍꯣ, ꯆꯪꯉꯣ ꯆꯪꯉꯣ, ꯃꯥꯏ ꯀꯥꯗ ꯂꯩꯕꯅꯤ." ꯂꯩꯅꯥꯗꯣ ꯃꯅꯝꯃꯒꯤ ꯃꯑꯣꯡꯗꯨꯗ ꯇꯤꯡꯉꯛ ꯇꯤꯡꯉꯛ ꯌꯦꯡꯗꯨꯅ ꯂꯩꯔꯝꯕꯅꯤ꯫ ꯃꯥꯁꯨ ꯃꯉꯥꯂꯩꯃꯒꯤ ꯀꯥꯗ ꯆꯪꯂꯛꯏ꯫ ꯂꯩꯅꯥꯅ ꯆꯪꯂꯛꯄꯗꯨ ꯎꯕꯗ ꯃꯉꯥꯂꯩꯃꯅ ꯀꯧꯔꯛꯏ, "ꯂꯩꯅꯥ, ꯂꯥꯛꯏꯔꯣ?" ꯂꯩꯅꯥꯅ, "ꯊꯔꯣꯏ ꯈꯨꯟꯕ ꯆꯠꯂꯨꯁꯦꯅ ꯍꯥꯏꯕ ꯂꯥꯛꯏꯅꯤ꯫ ꯃꯤ ꯃꯌꯥꯝ ꯈꯨꯟꯕ ꯆꯠꯈꯤ꯫ ꯊꯔꯣꯏꯁꯨ ꯌꯥꯝꯅ ꯇꯥꯏ ꯍꯥꯏꯌꯦ." ꯃꯉꯥꯂꯩꯃꯅ, "ꯌꯥꯏꯌꯦ, ꯆꯠꯂꯨꯁꯦ." ꯃꯈꯣꯏ ꯑꯅꯤꯁꯨ ꯂꯧꯕꯨꯛꯇ ꯆꯠꯅꯕ ꯊꯣꯔꯛꯂꯤ꯫ ꯃꯉꯥꯂꯩꯃꯅ ꯃꯅꯝꯃꯗ ꯆꯠꯂꯨꯒꯦ ꯍꯥꯏꯔꯝꯗꯨꯅ ꯊꯣꯔꯛꯏ꯫ ꯃꯈꯣꯏ ꯑꯅꯤꯁꯨ ꯂꯧꯕꯨꯛꯇ ꯌꯧꯔꯛꯇꯨꯅ ꯊꯔꯣꯏ ꯈꯨꯟꯕ ꯍꯧꯔꯦ꯫ ꯂꯩꯅꯥꯅ, "ꯃꯉꯥꯂꯩꯃ, ꯅꯣꯏ ꯏꯅꯝꯃꯗꯣ ꯐꯕ꯭ꯔꯣ?" ꯃꯉꯥꯂꯩꯃ ꯅꯣꯛꯇꯨꯅ, "ꯀꯩ ꯋꯥꯍꯪꯅꯣ ꯑꯗꯨꯗꯤ? ꯐꯕꯨꯗꯤ ꯐꯩꯌꯦ, ꯑꯗꯨ ꯀꯩꯗꯧꯔꯒꯦ?" ꯂꯩꯅꯥꯅ, "ꯐꯔꯝꯗꯧ ꯃꯥꯟꯗꯕ. ꯉꯁꯥꯏ ꯑꯩꯅ ꯅꯪ ꯍꯧꯕ ꯆꯪꯕꯗ ꯅꯣꯏ ꯏꯅꯝꯃꯒꯤ ꯋꯥꯉꯥꯡ ꯁꯉꯥꯡꯗꯣ ꯌꯥꯝ ꯍꯩꯅꯗꯦ. ꯅꯧꯔꯤꯉꯩꯒꯤ ꯐꯁꯤꯟꯅꯕꯁꯨ ꯂꯩꯕꯅꯤꯀꯣ." ꯃꯉꯥꯂꯩꯃꯅ, "ꯈꯪꯗ꯭ꯔꯦꯗ ꯂꯩꯅꯥ, ꯑꯩꯅꯗ ꯐꯔꯒ ꯂꯣꯏꯔꯦ, ꯑꯗꯨꯝ ꯐꯅꯤꯗ." ꯂꯩꯅꯥꯅ, "ꯑꯗꯣ ꯃꯉꯥꯂꯩꯃ, ꯇꯥ ꯋꯥꯡꯂꯦꯟꯅ ꯅꯪꯕꯨ ꯌꯥꯅꯕ ꯍꯥꯏꯅꯕꯤꯌꯣꯅ ꯇꯛꯇꯅ ꯂꯩꯔꯦ. ꯃꯥꯅ ꯅꯪ ꯌꯥꯝꯅ ꯅꯨꯡꯁꯤꯖꯕꯅꯤꯀꯣ." ꯃꯉꯥꯂꯩꯃꯅ, "ꯂꯩꯅꯥ, ꯃꯥꯅ ꯑꯩ ꯅꯨꯡꯁꯤꯔꯕꯁꯨ ꯃꯣꯏꯒ ꯑꯩꯈꯣꯏꯒꯗꯤ ꯊꯥꯛ ꯌꯥꯝꯅ ꯈꯦꯠꯅꯩ. ꯃꯈꯣꯏꯒꯤ ꯏꯃꯥꯅ ꯑꯩ ꯀꯩꯁꯨ ꯄꯥꯝꯃꯣꯏꯌꯦ. ꯅꯍꯥꯟꯗꯣ ꯃꯣꯏ ꯏꯃꯥꯒ ꯊꯦꯡꯅꯩ꯫ ꯑꯩꯒꯤ ꯅꯥꯛꯇ ꯆꯪꯁꯤꯟꯗꯨꯅ, 'ꯏꯕꯦꯝꯃ, ꯅꯪꯕꯨ ꯅꯨꯄꯥꯒ ꯀꯣꯏꯔꯕꯣ? ꯀꯣꯏꯒꯦ ꯍꯥꯏꯔꯁꯨ ꯂꯩꯀꯥꯏꯒꯤ ꯅꯨꯄꯥꯗꯤ ꯀꯣꯏꯅꯨꯀꯣ, ꯂꯩꯀꯥꯏꯗ ꯂꯩꯔꯒ ꯅꯨꯡꯉꯥꯏꯕ ꯍꯧꯅꯗꯦ.' ꯑꯁꯤ ꯍꯥꯏꯔꯝꯂꯒ ꯆꯠꯈꯤꯕꯅꯤ꯫ ꯅꯪꯅꯁꯨ ꯑꯩꯅ ꯌꯥꯗꯦ ꯍꯥꯏꯗꯨꯅ ꯌꯥꯅꯕ ꯈꯔ ꯍꯥꯏꯕꯤꯌꯨ." ꯅꯨꯃꯤꯠ ꯑꯁꯤꯃꯁꯨ ꯍꯧꯈ꯭ꯔꯦ꯫ ꯆꯤꯡꯈꯩ ꯑꯃꯗꯤ ꯆꯤꯡꯈꯣꯝꯕꯁꯨ ꯃꯇꯝ ꯈꯔ ꯂꯩꯔꯕ ꯃꯇꯨꯡ ꯅꯨꯄꯤ ꯄꯨꯁꯤꯜꯂꯛꯂꯦ꯫ ꯆꯤꯡꯈꯣꯝꯕꯅ ꯄꯨꯁꯤꯜꯂꯛꯏꯕ ꯅꯨꯄꯤ ꯑꯗꯣ ꯃꯁꯛ ꯌꯥꯝꯅ ꯐꯖꯩ꯫ ꯊꯪꯅꯕ ꯈꯨꯟꯒꯤ ꯅꯨꯄꯤꯅꯤ꯫ ꯆꯤꯡꯈꯣꯝꯕꯒꯤ ꯅꯨꯄꯤꯒꯤ ꯃꯤꯡꯗꯤ ꯐꯖꯕꯤ ꯀꯧꯔꯝꯃꯤ꯫ ꯃꯈꯣꯏꯅ ꯃꯉꯥꯂꯩꯃꯕꯨ ꯑꯍꯥꯟꯕꯗꯗꯤ ꯑꯗꯨꯛꯀꯤ ꯃꯇꯤꯛ ꯂꯨꯅ ꯇꯧꯕꯤꯔꯝꯃꯤ꯫ ꯑꯗꯨꯕꯨ ꯀꯨꯏꯔ ꯀꯨꯏꯔꯒ ꯃꯈꯣꯏꯅ ꯊꯕꯛ ꯁꯨꯅꯤꯡꯗꯕꯒꯤ ꯂꯧꯇꯥꯟꯅꯕ ꯍꯥꯏꯕꯗꯣ ꯑꯣꯏꯔꯝꯃꯤ꯫ ꯅꯨꯡꯗꯥꯡꯒꯤ ꯃꯇꯝꯅꯤ꯫ ꯐꯖꯕꯤ ꯑꯗꯨ ꯆꯥꯛ ꯊꯣꯡꯒꯅꯤ ꯈꯪꯗꯕ ꯃꯈꯩ ꯍꯤꯞꯇꯨꯅ ꯂꯩꯔꯤ꯫ ꯆꯤꯡꯈꯣꯝꯕꯁꯨ ꯍꯤꯞꯂꯤ꯫ ꯆꯤꯡꯈꯣꯝꯕꯅ, "ꯐꯖꯕꯤ, ꯅꯪꯕꯨ ꯆꯥꯛꯀ ꯊꯣꯡꯂꯔꯣꯏꯗ꯭ꯔꯣ?" ꯐꯖꯕꯤꯅ, "ꯑꯩꯅ ꯑꯗꯨꯝ ꯊꯣꯡꯉꯨ ꯍꯥꯏꯔꯤꯕ꯭ꯔꯣ? ꯏꯆꯦ ꯑꯅꯤꯁꯤꯁꯨ ꯈꯔ ꯊꯣꯡꯖꯁꯅꯤ. ꯑꯗꯨꯒ ꯑꯩꯈꯣꯏ ꯏꯕꯦꯝꯃꯁꯨ ꯂꯩꯔꯤꯁꯤꯗꯤ. ꯏꯁꯥ ꯅꯨꯡꯉꯥꯏꯇꯦ, ꯑꯩꯉꯣꯟꯗ ꯀꯔꯤꯃꯠꯇ ꯍꯥꯏꯔꯛꯀꯅꯨ." ꯑꯁꯤ ꯍꯥꯏꯗꯨꯅ ꯑꯣꯟꯊꯣꯛꯇꯨꯅ ꯍꯤꯞꯂꯒ ꯂꯩꯈ꯭ꯔꯦ꯫ ꯁꯣꯝꯗꯅ ꯊꯕꯛ ꯄꯨꯝꯕ ꯃꯉꯥꯂꯩꯃꯅ ꯇꯧꯔꯤ꯫ ꯉꯥꯏꯍꯥꯛ ꯂꯩꯔꯕ ꯃꯇꯨꯡ ꯃꯅꯝꯃꯁꯤꯡꯕꯨ ꯀꯧꯔꯛꯏ꯫ ꯃꯉꯥꯂꯩꯃꯅ, "ꯏꯅꯝꯑꯍꯟ, ꯏꯅꯝꯇꯣꯟ, ꯏꯅꯝꯌꯥꯏ, ꯆꯥꯛ ꯊꯣꯡꯂꯁꯤ ꯂꯥꯛꯑꯣ. ꯀꯩ ꯍꯤꯟꯖꯥꯡ ꯊꯣꯡꯗꯣꯏꯅꯣ ꯑꯩ ꯈꯪꯗ꯭ꯔꯦ." ꯊꯕꯥꯅ, "ꯏꯕꯦꯝꯃ, ꯑꯩꯗꯤ ꯏꯁꯥ ꯅꯨꯡꯉꯥꯏꯇꯦꯅꯦ. ꯉꯁꯤꯗꯤ ꯆꯥꯛꯇꯣ ꯏꯅꯥꯎꯒ ꯇꯥꯟꯅꯔꯒ ꯊꯣꯡꯃꯤꯟꯅꯔꯣ. ꯇꯅꯧꯕꯤꯒ ꯐꯖꯕꯤꯒꯁꯨ ꯃꯁꯥ ꯉꯝꯗꯦ ꯍꯥꯏꯔꯛꯏ." ꯆꯤꯡꯈꯩꯅ ꯇꯅꯧꯕꯤꯗ ꯍꯥꯏꯔꯛꯏ꯫
Kaino noy mayamna nasa ngamde loina hairisibo. Ichan tombise mathanta chak kamaina thongdoino. Chatlo mateng panguso. O aini isa nungaite haibase thajabidraba natro. Ise hoi ina hoina narisidi loi khangbajani tawsinaini. Nangna yamna thajadrabanina ai ngamda noy mayamna chanaba chakto thonglurage. Asi haiduna tanawbi phamungdagi kumthage tawi. Chingkhaina tanawbigi makhutu phaduna hairei. Yare moi mayam leirisibu nangna nasa ngamda thonglaga horen wantaragladi kanagi mangjabanu aigi mangjaba natro asi haiduna nokli. Tanawbido sel yamna paiba nupini aduna chingkhaibu thabak suhalamde. Somda mangalaimado chak thongli. Ugi phanamada phamduna manakta musi thaumoi pundon namaga mangalaima chak thonglambadagi thaumoi pundon aduda munna yengduna mapi sintharai. Mabung ahumna magi manakta phamladuna insang sembiba harau laiminaba mayam adubu ningsinglakli. Machinda tapna sonje. Tachau, tayai, taton, kaiginu noina nachan aibu inthokpiriba. Nachan aibu asumna inthokpirakani haibadi nongmata khallude. Tachau, tayai, taton, ai ima babagi manakta chatkro haibro. Ai yamna wari. Tachau, tayai, taton, ina masingbu luna tawbiyuko. Aidi lamlanbini. Asi haiduna mangalaima kapli. Ngaihaki tungda chak thongliba adusu loiraduna mabungsing manamasingbu chak charasi haiduna kaurai. Masa ngamde hairamba manamasing ado kadagi loina thoknarakli. Thabana ibema ai isase yamna nungaitre. Sida chaba nungairoi. Noita chauga aigagi chak sarukse pukhrage. Asi hairamduna chak ado puduna thokre. Nakanda tanawbiga phajabiga lepambadu ubada machin pairamduna chatki. Tanawbiga phajabigasu moigi kada chak pusinduna changkre. Mangalaimado ngasai khai thingatlaga leiramba mapi ado tapna sintharai. Mangalaimado chak chadana magi kada tumkre. Ayukki matamni chingkhaina. Tanawbiya se phi se khara sudokluso. Nangna subidaba phi se yame. Nang laktringaidadi ichan tombina adum subani. Haujikti nang leirabanina phi se kamaina su hairudoino. Tanawbina tasingkhay nang sururo. Aina phi mayamdo suradi phajakraba aigi khutse loina tatlani. Nangbu ai nungaina thamgani wahaloi haidainya. Nang sururabase. Chingkhaina hoi aida sujarurage. Asi hairamduna phi singdo puduna thoki. Chingkhaisu phi adu surami. Chingkhaina phi suribado mangalaima su urami. Mangalaima chingkhaigi manakta changsinduna hairei. Tayai phi se ai surage. Chingkhaina hoi nanamasu masa ngamde hai. Ada aina suraba. Asi haiduna chingkhaido makhoi kada changlai. Chingkhai changlakpadu ubada tanawbina hairei. Kaino phi sugani thokraga changlaisina kaidorage. Chingkhaina ichan tombina sukre. Aikhoi ichan tombi tan mabung ningba. Tanawbina noigi ichan tombi mabung ningbiduda aigi phi sisu khara suhalluge. Asi haiduna magisu phi khara putoklaga thoklai. Tanawbido mangalaimagi manakta phi mayam adu thadaduna hairei. Ibema aigi phi se nangna subada khara yauksilo. Isaga ngamdabasida phi suba ngamdre. Noi tayaida haibasu nungaitraba. Asi haiduna chatkirami. Thabaga phajabigasu tanawbina phi sunaba pikibado ubada makhoi kadagi phi puthorai. Thabana ibema nang phi suringaituda aigi sisu khara yauksilo ngarang nahandagi isase inung nungaite adunani. Masu asi hairamduna changkre. Phajabisu masa nungaite haiduna phi piramlaga changkre. Mangalaima phi mayam adu yengduna lei. Ngasai makai tauriba mayam adu wanglen su urami. Wanglendo makhoigi yumtamna chatke tawbada mangalaimana phi suribado ubada yenglambani. Manamasingi mawongdo ubada mayamna nungaitana machinda sonje. Mangalaima nangse asuk wana leiba oireko. Nangna wana leigadabagi saru. Nangna wana leigadabagi mahut aigi nakta nungaina lehengani. Ai nangbudi thamoi sengna nungsiye. Wanglensu mayum tamna adum chatkre. Mangalaimado manamasingna thabak pumba tawhalami. Manamasinggi saraibu yananaba adum chacharami.
ꯃꯇꯝꯅ ꯑꯁꯨꯝ ꯍꯧꯈꯤꯕꯅ ꯆꯍꯤ ꯀꯌꯥ ꯍꯧꯈ꯭ꯔꯦ꯫ ꯅꯣꯡꯃꯗꯤ ꯊꯕꯥꯅ ꯃꯥꯒꯤ ꯅꯨꯄꯥꯗ ꯍꯥꯏꯔꯛꯂꯝꯃꯤ, "ꯇꯥ ꯆꯤꯡꯂꯦꯟ, ꯑꯩꯈꯣꯏ ꯇꯣꯉꯥꯟꯅ ꯆꯥꯔꯁꯤ꯫ ꯃꯧ ꯑꯅꯤꯁꯦ ꯑꯩꯒ ꯃꯥꯏ ꯀꯌꯥ ꯆꯥꯟꯅꯗꯦ, ꯃꯣꯏꯒ ꯂꯩꯃꯤꯟꯅꯕ ꯉꯝꯃꯣꯏ." ꯆꯤꯡꯂꯦꯟꯅ, "ꯊꯕꯥ, ꯅꯪꯅ ꯍꯥꯏꯔꯤꯗꯣ ꯌꯥꯔꯣꯏ꯫ ꯏꯆꯟ ꯇꯣꯝꯕꯤꯁꯨ ꯂꯩꯔꯤ, ꯑꯩꯈꯣꯏꯅ ꯇꯣꯉꯥꯟ ꯆꯥꯕꯗ ꯃꯈꯣꯏꯁꯨ ꯆꯥꯒꯦ ꯍꯥꯏꯔꯛꯀꯅꯤ꯫ ꯏꯆꯟ ꯂꯩꯔꯤꯉꯩꯗꯗꯤ ꯄꯨꯟꯅ ꯑꯗꯨꯝ ꯆꯥꯁꯤ." ꯊꯕꯥꯗꯣ ꯋꯥꯈꯜꯗ ꯈꯜꯂꯤ, ꯃꯣꯏꯒꯤ ꯃꯆꯟꯁꯦ ꯂꯩꯔꯤꯉꯩꯗꯤ ꯏꯅꯤꯡ ꯏꯈꯥ ꯇꯝꯅ ꯂꯩꯕ ꯍꯥꯏꯕꯗꯣ ꯉꯝꯂꯔꯣꯏ꯫ ꯃꯥꯕꯨ ꯃꯌꯨꯝ ꯊꯨꯅ ꯄꯥꯜꯍꯟꯈꯤꯗꯕ ꯌꯥꯗꯦ꯫ ꯅꯨꯡꯊꯤꯜꯒꯤ ꯃꯇꯝ ꯑꯃꯅꯤ꯫ ꯃꯉꯥꯂꯩꯃꯗꯣ ꯏꯁꯤꯡ ꯁꯣꯛꯄ ꯆꯠꯈꯤꯕ ꯃꯇꯥꯡꯅꯤ꯫ ꯇꯅꯧꯕꯤꯒ ꯐꯖꯕꯤꯒꯁꯨ ꯃꯄꯥꯟꯗ ꯐꯝꯗꯨꯅ ꯂꯩꯔꯤ꯫ ꯊꯕꯥꯁꯨ ꯃꯈꯣꯏ ꯑꯅꯤꯒꯤ ꯃꯅꯥꯛꯇ ꯆꯪꯁꯤꯜꯂꯛꯏ꯫ ꯊꯕꯥꯅ, "ꯏꯅꯥꯎ ꯌꯥꯏꯃ, ꯏꯅꯥꯎ, ꯑꯩ ꯋꯥ ꯈꯔ ꯍꯥꯏꯒꯦ." ꯃꯈꯣꯏ ꯑꯅꯤꯁꯨ ꯀꯔꯤ ꯋꯥꯅꯣ ꯍꯥꯏꯗꯨꯅ ꯌꯦꯡꯂꯛꯏ꯫ ꯊꯕꯥꯅ ꯃꯈꯥ ꯇꯥꯔꯛꯏ, "ꯑꯩꯈꯣꯏꯒꯤ ꯏꯕꯦꯝꯃꯁꯦ ꯃꯌꯨꯝ ꯄꯥꯜꯍꯟꯈ꯭ꯔꯁꯤ꯫ ꯃꯥ ꯂꯩꯔꯤꯉꯩꯗꯤ ꯑꯩꯈꯣꯏ ꯏꯅꯤꯡ ꯏꯈꯥ ꯇꯝꯅ ꯂꯩꯕ ꯍꯥꯏꯕꯗꯣ ꯉꯝꯂꯔꯣꯏ꯫ ꯑꯩꯈꯣꯏꯒꯤ ꯅꯨꯄꯥꯅꯁꯨ ꯃꯆꯟꯅꯨꯄꯤꯁꯤꯗꯕꯨ ꯍꯦꯟꯅ ꯅꯨꯡꯁꯤ." ꯊꯕꯥꯅ ꯋꯥ ꯑꯁꯤ ꯍꯧꯗꯣꯔꯛꯄꯗ ꯃꯈꯣꯏ ꯑꯃꯠꯇ ꯑꯣꯏꯈ꯭ꯔꯦ꯫ ꯇꯅꯧꯕꯤꯅ, "ꯑꯗꯣ ꯏꯆꯦ, ꯃꯥꯗꯤ ꯅꯨꯄꯥ ꯂꯩꯔꯝꯗꯧ ꯃꯥꯟꯗꯦ, ꯀꯃꯥꯏ ꯇꯧꯅꯤ?" ꯐꯖꯕꯤꯅ, "ꯑꯗꯨꯒꯤꯗꯤ ꯑꯩꯈꯣꯏ ꯏꯄꯥꯝꯂꯣꯝꯗ ꯅꯨꯄꯥ ꯏꯅꯥꯛ ꯀꯩꯔꯥꯛ ꯈꯨꯟꯕ ꯑꯃ ꯂꯩꯌꯦ, ꯑꯗꯨꯗ ꯄꯤꯔꯁꯤ꯫ ꯅꯨꯄꯥꯗꯣ ꯍꯥꯟꯅ ꯅꯨꯄꯤꯕꯨꯗꯤ ꯊꯤꯔꯝꯃꯦ, ꯅꯨꯄꯤꯗꯨ ꯃꯇꯝ ꯈꯔ ꯂꯩꯔꯝꯃꯒ ꯅꯥꯔꯒ ꯂꯩꯈꯤꯗꯕꯅꯤ, ꯑꯗꯨꯝ ꯄꯥꯈꯪꯒꯨꯝꯕꯅꯤꯗ." ꯊꯕꯥꯅ, "ꯏꯅꯥꯎ, ꯑꯗꯨꯗꯤ ꯌꯥꯏꯅꯦ꯫ ꯃꯥꯅ ꯅꯨꯡꯉꯥꯏꯕꯗ ꯂꯩꯈꯤꯕ ꯍꯥꯏꯕꯁꯦ ꯑꯩꯈꯣꯏꯅꯁꯨ ꯃꯉꯣꯟꯗꯒꯤ ꯃꯇꯦꯡ ꯂꯧꯗꯧꯔꯤꯕꯅꯤ." ꯇꯥꯟꯖꯥ ꯑꯗꯨꯗ ꯃꯉꯥꯂꯩꯃꯁꯨ ꯆꯪꯂꯛꯏ꯫ ꯊꯕꯥꯅ, "ꯏꯕꯦꯝꯃ, ꯋꯥ ꯍꯥꯏꯒꯦ, ꯁꯤꯗ ꯂꯥꯎ." ꯃꯉꯥꯂꯩꯃꯁꯨ ꯃꯅꯝꯃ ꯍꯣꯏꯒꯤ ꯃꯅꯥꯛꯇ ꯐꯝꯂꯛꯏ꯫ ꯊꯕꯥꯅ, "ꯏꯕꯦꯝꯃ, ꯅꯪꯒꯤ ꯈꯪꯅꯖꯕꯒ ꯂꯩꯕ꯭ꯔꯣ? ꯅꯪꯁꯦ ꯑꯉꯥꯡ ꯅꯠꯇ꯭ꯔꯕꯅꯤ, ꯌꯨꯝ ꯄꯥꯟꯕ ꯌꯥꯔꯛꯂꯕꯅꯤ꯫ ꯅꯨꯄꯤꯅ ꯀꯨꯏꯅ ꯂꯩꯔꯒ ꯃꯤꯅ ꯅꯣꯛꯅꯈꯤꯗꯣꯏꯅꯤ." ꯃꯉꯥꯂꯩꯃꯗꯣ ꯇꯞꯅ ꯈꯨꯝꯂꯛꯏ, "ꯏꯅꯝꯃ, ꯑꯩ ꯌꯨꯝ ꯄꯥꯟꯕ ꯉꯝꯈꯤꯔꯣꯏꯌꯦ." ꯐꯖꯕꯤꯅ ꯁꯥꯎꯅ, "ꯀꯩꯒꯤ ꯉꯝꯂꯣꯏꯗꯣꯏꯕ? ꯑꯁꯨꯛ ꯌꯥꯝꯅ ꯂꯤꯔꯕ ꯅꯪꯕꯨ ꯀꯩꯗꯧꯔꯒ ꯂꯩꯈꯤꯒꯦ ꯍꯥꯏꯔꯤꯅꯣ? ꯑꯩꯅ ꯑꯩꯈꯣꯏ ꯏꯄꯥꯝꯂꯣꯝꯗ ꯅꯨꯄꯥ ꯑꯃ ꯁꯤꯜꯂꯦ, ꯑꯗꯨꯗ ꯅꯪ ꯌꯥꯗꯕ ꯌꯥꯔꯣꯏ, ꯌꯥꯏ ꯌꯥꯗꯦ ꯍꯥꯏꯔꯛꯄꯁꯨ ꯌꯥꯔꯣꯏꯀꯣ." ꯇꯅꯧꯕꯤꯅ, "ꯅꯅꯝꯃꯁꯤꯡꯅ ꯍꯥꯏꯔꯤꯁꯦ ꯅꯪꯒꯤ ꯐꯅꯕꯅꯤ, ꯅꯪꯅ ꯅꯨꯡꯉꯥꯏꯅ ꯂꯩꯈ꯭ꯔꯒ ꯑꯩꯈꯣꯏꯁꯨ ꯅꯨꯡꯉꯥꯏꯗꯣꯏꯅꯤ." ꯑꯁꯤ ꯍꯥꯏꯔꯝꯂꯒ ꯃꯈꯣꯏ ꯂꯣꯏꯅ ꯏꯃꯨꯡꯗ ꯆꯪꯈ꯭ꯔꯦ꯫ ꯃꯉꯥꯂꯩꯃ ꯃꯊꯟꯇ ꯐꯝꯗꯨꯅ ꯀꯞꯂꯛꯏ, "ꯏꯃꯥ, ꯕꯕꯥ, ꯅꯈꯣꯏꯅ ꯊꯝꯕꯤꯔꯝꯕ ꯌꯨꯝꯁꯦ ꯅꯆꯥꯒꯤ ꯁꯔꯨꯛ ꯌꯥꯎꯗ꯭ꯔ ꯃꯥꯜꯂꯦ, ꯅꯆꯥꯕꯨ ꯌꯨꯝꯁꯤꯗꯒꯤ ꯆꯠꯂꯣ ꯍꯥꯏꯗꯨꯅ ꯏꯟꯊꯣꯛꯄꯤꯔꯛꯂꯦ." ꯑꯁꯤ ꯍꯥꯏꯗꯨꯅ ꯀꯞꯂꯤ꯫ ꯅꯣꯡꯃꯒꯤ ꯅꯨꯃꯤꯠ ꯑꯃꯅꯤ ꯐꯖꯕꯤꯅ ꯃꯉꯥꯂꯩꯃꯗ ꯍꯥꯏꯔꯛꯏ, "ꯏꯕꯦꯝꯃ, ꯑꯩꯅ ꯅꯪꯒꯤ ꯁꯤꯟꯕ ꯅꯨꯄꯥꯗꯣ ꯉꯁꯤꯗꯤ ꯎꯅꯔꯨꯆꯣ, ꯑꯩꯅ ꯍꯥꯏꯈ꯭ꯔꯕꯅꯤ꯫ ꯂꯩꯅꯥꯒ ꯊꯣꯛꯂꯨꯆꯣ, ꯑꯩ ꯂꯩꯅꯥꯕꯨ ꯀꯧꯔꯨꯒꯦ." ꯐꯖꯕꯤꯗꯣ ꯂꯩꯅꯥ ꯀꯧꯕ ꯆꯠꯈꯤꯔꯝꯃꯤ꯫ ꯂꯩꯅꯥꯁꯨ ꯂꯥꯛꯂꯗꯨꯅ ꯃꯉꯥꯂꯩꯃꯒ ꯅꯨꯄꯥ ꯑꯗꯨꯕꯨ ꯎꯅꯕ ꯂꯥꯛꯂꯝꯃꯤ꯫ ꯅꯨꯄꯥ ꯑꯗꯨꯁꯨ ꯂꯥꯞꯅ ꯃꯈꯣꯏꯕꯨ ꯉꯥꯏꯗꯨꯅ ꯂꯩꯔꯝꯃꯤ꯫ ꯂꯩꯅꯥꯅ ꯅꯨꯄా ꯑꯗꯨꯕꯨ ꯎꯕꯗ ꯉꯛꯅ ꯃꯉꯥꯂꯩꯃꯗ ꯍꯪꯂꯛꯏ, "ꯃꯉꯥꯂꯩꯃ, ꯅꯣꯏ ꯏꯅꯝꯃꯅ ꯅꯪꯒꯤ ꯁꯤꯜꯂꯦ ꯍꯥꯏꯕ ꯅꯨꯄꯥꯗꯣ ꯑꯁꯤꯔꯣ?" ꯃꯉꯥꯂꯩꯃꯅ, ꯃꯥꯅꯤ, ꯅꯍꯥꯟ ꯂꯥꯛꯑꯝꯃꯦ, ꯑꯩꯗꯤ ꯌꯥꯝꯅ ꯍꯩꯅꯗ꯭ꯔꯕꯅꯤ, ꯑꯗꯨꯕꯨ ꯉꯝꯃꯣꯏ ꯍꯥꯏꯕꯁꯨ ꯉꯝꯗꯦ." ꯂꯩꯅꯥ ꯁꯥꯎꯅ ꯍꯥꯏꯔꯛꯏ, "ꯀꯩꯅꯣ ꯅꯣꯏ ꯏꯅꯝꯃ ꯍꯣꯏꯅ ꯈꯜꯂꯤꯁꯤꯕꯣ? ꯑꯩꯒꯤ ꯏꯇꯥ ꯂꯩꯁꯥꯕꯤ ꯑꯁꯤꯕꯨ ꯅꯨꯄꯤ ꯊꯤꯔꯝꯃꯕ ꯅꯨꯄꯥ ꯑꯁꯤꯗ ꯂꯩꯍꯟꯒꯅꯤ ꯇꯧꯔꯤꯁꯤꯕꯣ?" ꯃꯉꯥꯂꯩꯃꯅ, "ꯍꯥ, ꯃꯥꯕꯨ ꯅꯨꯄꯤ ꯊꯤꯔꯝꯃꯦ ꯍꯥꯏꯕ?" ꯂꯩꯅꯥꯅ, "ꯃꯉꯥꯂꯩꯃ, ꯍꯜꯂꯁꯤ ꯂꯥꯛꯑꯣ." ꯑꯁꯤ ꯍꯥꯏꯗꯨꯅ ꯃꯉꯥꯂꯩꯃꯒꯤ ꯃꯈꯨꯠ ꯑꯗꯨ ꯆꯤꯡꯂꯤ꯫ ꯃꯉꯥꯂꯩꯃ ꯑꯗꯨ ꯀꯞꯂꯛꯏ꯫ ꯂꯩꯅꯥꯅ, "ꯃꯉꯥꯂꯩꯃ, ꯀꯞꯀꯅꯨ, ꯅꯣꯏ ꯏꯅꯝꯃ ꯈꯣꯏꯅ ꯅꯨꯄꯥ ꯑꯗꯨꯗ ꯅꯪꯕꯨ ꯅꯝꯗꯨꯅ ꯄꯤꯈ꯭ꯔꯅꯤ꯫ ꯅꯨꯄꯥ ꯑꯗꯨꯗ ꯂꯩꯒꯗꯕꯒꯤ ꯃꯍꯨꯠ ꯅꯪꯕꯨ ꯊꯃꯣꯏ ꯁꯦꯡꯅ ꯅꯨꯡꯁꯤꯖꯕ ꯇꯥ ꯋꯥꯡꯂꯦꯟꯒꯤ ꯃꯅꯥꯛꯇ ꯑꯣꯏꯅ ꯂꯩꯍꯟꯅꯤꯡꯉꯤ꯫ ꯑꯩ ꯇꯥ ꯋꯥꯡꯂꯦꯟꯕꯨ ꯀꯧꯊꯣꯛꯂꯨꯒꯦ." ꯑꯁꯤ ꯍꯥꯏꯔꯝꯗꯨꯅ ꯂꯩꯅꯥꯗꯣ ꯋꯥꯡꯂꯦꯟ ꯀꯧꯊꯣꯛꯄ ꯆꯪꯈꯤꯔꯝꯃꯤ꯫ ꯂꯩꯅꯥꯅ, "ꯇꯥ ꯋꯥꯡꯂꯦꯟ, ꯑꯝꯇ ꯊꯣꯛꯂꯛꯎ." ꯋꯥꯡꯂꯦꯟꯁꯨ ꯊꯣꯛꯂꯛꯏ꯫ "ꯀꯩꯗꯧꯔꯒꯦ ꯂꯩꯅꯥ? ꯁꯨꯝ ꯂꯥꯛꯑꯝꯃꯤꯔꯣ?" ꯂꯩꯅꯥꯅ, "ꯍꯣ, ꯅꯪꯒꯤ ꯊꯃꯣꯏꯒꯤ ꯂꯥꯏꯔꯦꯝꯕꯤꯗꯣ ꯅꯪꯕꯨ ꯉꯥꯏꯗꯨꯅ ꯂꯩꯍꯧꯔꯕꯅꯤ." ꯋꯥꯡꯂꯦꯟꯁꯨ ꯃꯉꯥꯂꯩꯃ ꯑꯣꯏꯔꯝꯃꯅꯤ ꯍꯥꯏꯕ ꯑꯗꯨꯝ ꯈꯪꯏ꯫ ꯋꯥꯡꯂꯦꯟꯗꯣ ꯃꯉꯥꯂꯩꯃꯒꯤ ꯃꯅꯥꯛꯇ ꯂꯥꯛꯂꯝꯃꯤ꯫ ꯂꯩꯅꯥꯅ ꯋꯥꯡꯂꯦꯟꯗ ꯊꯣꯛꯈꯤꯕ ꯋꯥꯔꯤ ꯄꯨꯝꯕ ꯇꯝꯂꯝꯃꯤ꯫ ꯋꯥꯡꯂꯦꯟꯗꯣ ꯌꯥꯝꯅ ꯅꯨꯡꯉꯥꯏꯇꯅ ꯃꯉꯥꯂꯩꯃꯗ ꯌꯦꯡꯗꯨꯅ ꯍꯥꯏꯔꯛꯏ, "ꯃꯉꯥꯂꯩꯃ, ꯅꯪ ꯅꯨꯄꯥ ꯑꯗꯨꯒꯤ ꯃꯅꯥꯛꯇ ꯂꯩꯒꯦ ꯈꯜꯂꯕ꯭ꯔꯥ? ꯑꯩꯗꯤ ꯅꯍꯥꯛꯄꯨ ꯅꯨꯡꯁꯤꯖꯕ ꯈꯛꯇꯅꯤ, ꯅꯪꯒꯤ ꯑꯅꯤꯡꯕ ꯑꯄꯥꯝꯕꯗꯁꯨ ꯌꯦꯠꯀꯦ ꯈꯟꯈꯤꯗꯦ꯫ ꯅꯪꯅ ꯅꯨꯡꯉꯥꯏ ꯌꯥꯏꯐꯅ ꯂꯩꯈꯤꯕꯅ ꯍꯦꯟꯅ ꯑꯩꯒꯤ ꯑꯄꯦꯟꯕ ꯑꯣꯏꯒꯅꯤ." ꯃꯉꯥꯂꯩꯃ ꯑꯗꯨ ꯋꯥꯡꯂꯦꯟꯒꯤ ꯋꯥꯗꯨ ꯇꯥꯕꯗ ꯅꯨꯡꯁꯤꯕ ꯐꯥꯎꯔꯛꯏ꯫ ꯃꯍꯥꯛꯀꯤ ꯋꯥꯈꯜꯗ ꯈꯜꯂꯤ, ꯇꯥ ꯋꯥꯡꯂꯦꯟꯅ ꯑꯩꯕꯨ ꯊꯃꯣꯏ ꯁꯦꯡꯅ ꯅꯨꯡꯁꯤꯕꯤꯔꯒ ꯑꯩꯅ ꯑꯁꯨꯛ ꯀꯨꯏꯕ ꯃꯇꯝꯁꯦ ꯃꯥꯕꯨ ꯃꯤꯔꯥꯏꯗꯨꯅ ꯂꯥꯛꯂꯕ? ꯃꯉꯥꯂꯩꯃꯗꯨ ꯂꯩꯅꯥꯒꯤ ꯃꯅꯥꯛꯇ ꯆꯪꯏ, ꯑꯗꯨꯒ ꯆꯤꯔꯣꯟ ꯇꯧꯔꯛꯏ, "ꯂꯩꯅꯥ, ꯌꯥꯔꯦ ꯍꯥꯏꯕꯁꯦ ꯀꯃꯥꯏꯅ ꯍꯥꯏꯗꯣꯏꯅꯣ? ꯑꯩ ꯏꯀꯥꯏꯔꯦ ꯍꯥꯏꯕ." ꯂꯩꯅꯥꯅ ꯅꯣꯛꯇꯨꯅ, "ꯏꯁ,
ꯑꯗꯣ ꯅꯪ ꯉꯁꯤ ꯆꯦꯜꯂꯨꯀꯣ, ꯅꯠꯇ꯭ꯔꯗꯤ ꯅꯣꯏ ꯏꯅꯝꯃꯁꯤꯡꯒꯤ ꯈꯨꯠꯇ ꯇꯥꯈ꯭ꯔꯅꯤ꯫ ꯂꯩꯅꯥꯅ ꯋꯥꯡꯂꯦꯟꯒꯤ ꯃꯅꯥꯛꯇ ꯆꯪꯁꯤꯟꯗꯨꯅ ꯍꯥꯏꯔꯛꯏ꯫ ꯇꯥ ꯋꯥꯡꯂꯦꯟ, ꯀꯩꯁꯨ ꯋꯥꯔꯅꯨ, ꯃꯉꯥꯂꯩꯃꯁꯦ ꯃꯁꯥꯅ ꯌꯥꯔꯕꯅꯤ, ꯅꯪ ꯃꯥꯕꯨ ꯄꯨꯗꯨꯅ ꯆꯠꯈ꯭ꯔꯣ꯫ ꯁꯣꯝꯗꯅ ꯃꯉꯥꯂꯩꯃ ꯊꯦꯡꯖꯤꯜꯂꯛꯂ ꯐꯥꯎꯕ ꯍꯜꯂꯛꯂꯝꯗꯦ꯫ ꯃꯧ ꯑꯍꯨꯝ ꯑꯗꯨꯗꯤ ꯃꯣꯏꯅ ꯁꯤꯟꯕ ꯅꯨꯄꯥ ꯑꯗꯨꯗ ꯆꯦꯜꯂꯝꯃꯅꯤ ꯈꯜꯂꯝꯃꯤ꯫ ꯃꯕꯨꯡ ꯑꯍꯨꯝꯁꯨ ꯐꯝꯗꯨꯅ ꯂꯩꯔꯤ꯫ ꯊꯕꯥꯅ ꯍꯥꯏꯔꯛꯏ, ꯏꯕꯦꯝꯃꯗꯣ ꯑꯩꯈꯣꯏꯅ ꯁꯤꯟꯕ ꯅꯨꯄꯥ ꯑꯗꯨꯒ ꯆꯦꯜꯂꯝꯃꯅꯤ, ꯀꯔꯤꯁꯨ ꯋꯥꯅꯤꯡꯉꯥꯏ ꯑꯣꯏꯗꯦꯗ꯫ ꯆꯤꯡꯂꯦꯟꯅ, ꯑꯣ ꯐꯔꯦ ꯐꯔꯦ, ꯑꯗꯨꯕꯨ ꯑꯣꯏꯔꯕꯗꯤ ꯃꯥꯅ ꯅꯨꯡꯉꯥꯏꯅ ꯂꯩꯈꯤꯕ ꯑꯗꯨꯅꯤ ꯑꯩꯈꯣꯏꯅ ꯄꯥꯝꯃꯤꯕ ꯑꯁꯤꯁꯨ꯫ ꯅꯨꯃꯤꯠ ꯑꯁꯤꯁꯨ ꯍꯧꯈ꯭ꯔꯦ, ꯑꯌꯨꯛꯀꯤ ꯃꯇꯝꯅꯤ꯫ ꯋꯥꯡꯂꯦꯟꯒꯤ ꯃꯃꯥ ꯉꯥꯟꯕꯤ ꯑꯗꯨꯗꯤ ꯃꯉꯥꯂꯩꯃ ꯆꯦꯜꯂꯛꯄ ꯑꯗꯨꯗ ꯁꯥꯎꯕꯅ ꯂꯣꯏꯔꯦ꯫ ꯋꯥꯡꯂꯦꯟꯗ ꯉꯥꯟꯕꯤꯅ ꯍꯥꯏꯔꯛꯏ, ꯏꯕꯨꯡꯉꯣ, ꯅꯪꯅ ꯇꯧꯔꯤꯕ ꯑꯁꯦ ꯑꯩꯅ ꯄꯥꯝꯗ꯭ꯔꯦ ꯌꯥꯅꯤꯡꯗ꯭ꯔꯦ ꯈꯪꯅ ꯈꯪꯅ ꯄꯨ ꯄꯥꯡ ꯁꯨꯗꯕꯤ ꯅꯨꯄꯤ ꯑꯁꯦ ꯄꯨꯁꯜꯂꯛꯂꯤꯕ ꯅꯠꯇ꯭ꯔꯥ? ꯋꯥꯡꯂꯦꯟꯁꯨ ꯃꯃꯥꯕꯨ ꯊꯦꯝꯂꯝꯃꯤ꯫ ꯏꯃꯥ, ꯑꯩꯅ ꯅꯨꯡꯁꯤꯔꯦ ꯄꯥꯝꯃꯦ ꯍꯥꯏꯅ ꯄꯨꯔꯛꯂꯕꯅꯤꯅ ꯏꯃꯥꯅꯁꯨ ꯍꯔꯥꯎ ꯍꯔꯥꯎ ꯂꯧꯁꯤꯟꯐꯝ ꯊꯣꯛꯏ꯫ ꯏꯃꯥ ꯁꯥꯎꯔꯅꯨ꯫ ꯅꯨꯃꯤꯗꯥꯡ ꯋꯥꯏꯔꯝꯒꯤ ꯃꯇꯝꯅꯤ꯫ ꯃꯉꯥꯂꯩꯃꯗꯣ ꯋꯥꯡꯂꯦꯟ ꯍꯣꯏꯒꯤ ꯏꯃꯨꯡ ꯃꯅꯨꯡꯅ ꯊꯤꯟꯗꯣꯛꯂꯝꯃꯤ꯫ ꯃꯈꯣꯏ ꯆꯠꯈ꯭ꯔꯕ ꯀꯥꯟꯗ ꯃꯅꯝ ꯃꯈꯩꯅ ꯉꯥꯡꯉꯝꯃꯤ, ꯐꯖꯕꯤꯅ, ꯅꯪꯅ ꯑꯩꯈꯣꯏ ꯃꯌꯥꯝꯁꯦ ꯏꯖꯠ ꯌꯣꯜꯂꯕ ꯅꯠꯇ꯭ꯔꯣ? ꯅꯨꯄꯥ ꯑꯃꯒ ꯎꯅꯕ ꯆꯠꯂꯣ ꯍꯥꯏꯔꯒ ꯑꯇꯣꯞꯄꯗ ꯆꯦꯟꯕ ꯉꯝꯕ? ꯊꯕꯥꯅ ꯑꯃꯨꯛ ꯍꯥꯏꯔꯛꯏ, ꯅꯪꯒꯨꯝꯕꯤꯕꯨ ꯋꯥꯡꯂꯦꯟꯒꯤ ꯃꯃꯥꯅ ꯄꯥꯝꯒꯗ꯭ꯔꯣ? ꯀꯨꯏꯅ ꯂꯩꯕꯁꯨ ꯉꯝꯂꯣꯏ, ꯍꯌꯦꯡꯋꯥꯏ ꯍꯜꯂꯛꯑꯒ ꯂꯩꯕꯒꯗꯤ ꯌꯥꯔꯣꯏꯀꯣ꯫ ꯇꯅꯧꯕꯤꯅ, ꯍꯜꯂꯛꯄꯗꯤ ꯁꯣꯏꯗ꯭ꯔꯦ ꯀꯩꯅꯣ꯫ ꯃꯈꯣꯏꯅ ꯍꯥꯏꯔꯤꯕꯁꯤꯡ ꯑꯗꯣ ꯃꯕꯨꯡꯁꯤꯡꯁꯨ ꯂꯩꯔꯤꯕꯅꯤ, ꯑꯗꯨꯕꯨ ꯇꯨꯃꯤꯟ ꯇꯨꯃꯤꯟꯅ ꯂꯩꯔꯝꯃꯤ꯫ ꯃꯉꯥꯂꯩꯃꯅ ꯍꯥꯏꯔꯛꯏ, ꯏꯅꯝꯃ ꯍꯣꯏꯅ ꯇꯧꯕꯤꯔꯤꯁꯦ ꯀꯩꯅꯣ? ꯃꯉꯥꯂꯩꯃꯒꯤ ꯋꯥꯗꯨ ꯇꯥꯕꯗ ꯆꯤꯡꯂꯦꯟꯅ, ꯀꯩꯅꯣ ꯅꯅꯝꯃꯁꯤꯡꯒꯤ ꯆꯤꯟꯊꯛꯇ ꯈꯨꯝꯃꯤꯗꯤ? ꯃꯉꯥꯂꯩꯃꯅ, ꯇꯥꯆꯧ, ꯇꯌꯥꯏ, ꯇꯥꯇꯣꯟ, ꯅꯈꯣꯏ ꯂꯣꯏꯅ ꯇꯥꯎ꯫ ꯑꯩꯒꯤ ꯋꯥꯁꯦ ꯇꯥꯔꯕ ꯀꯥꯟꯗ ꯅꯈꯣꯏꯅ ꯑꯩꯕꯨ ꯍꯥꯠꯀꯦ ꯍꯥꯏꯔꯕꯁꯨ ꯍꯥꯠꯂꯨ꯫ ꯏꯅꯝꯃ ꯈꯣꯏꯅ ꯁꯤꯜꯂꯤꯕ ꯅꯨꯄꯥꯗꯣ ꯅꯨꯄꯤ ꯊꯤꯔꯝꯃꯕ ꯅꯨꯄꯥꯅꯤ, ꯑꯗꯨꯒ ꯑꯩꯒꯤꯁꯨ ꯑꯅꯤꯡꯕ ꯑꯄꯥꯝꯕ ꯇꯧꯕꯁꯦ ꯌꯥꯗ꯭ꯔꯕ꯭ꯔꯥ? ꯑꯩꯅ ꯀꯞꯅ ꯂꯩꯈꯤꯕꯗꯨꯔꯥ ꯇꯥꯆꯧ ꯇꯌꯥꯏ ꯇꯥꯇꯣꯟꯅ ꯄꯥꯝꯂꯤꯕꯁꯦ? ꯑꯁꯤ ꯍꯥꯏꯗꯨꯅ ꯃꯉꯥꯂꯩꯃꯗꯣ ꯀꯞꯂꯤ꯫ ꯆꯤꯡꯂꯦꯟ, ꯆꯤꯡꯈꯩ, ꯆꯤꯡꯈꯣꯝꯕ ꯃꯉꯥꯂꯩꯃꯒꯤ ꯋꯥꯗꯨ ꯇꯥꯕꯗ ꯁꯥꯎꯕꯅ ꯂꯣꯏꯔꯦ꯫ ꯃꯥꯒꯤ ꯅꯨꯄꯤꯒꯤ ꯃꯅꯥꯛꯇ ꯆꯪꯁꯤꯟꯗꯨꯅ ꯃꯃꯥꯏꯗ ꯈꯨꯄꯥꯛꯅ ꯊꯥꯔꯝꯃꯤ꯫ ꯆꯤꯡꯂꯦꯟꯅ ꯊꯕꯥꯗ ꯍꯥꯏꯔꯛꯏ, ꯑꯗꯨꯛ ꯌꯥꯝꯅ ꯄꯨꯛꯆꯦꯜ ꯄꯤꯛꯂꯝꯒꯅꯤ ꯍꯥꯏꯕꯗꯤ ꯑꯩ ꯈꯜꯂꯨꯗꯦ꯫ ꯑꯩꯈꯣꯏꯒꯤ ꯏꯆꯟ ꯑꯁꯤꯅ ꯅꯈꯣꯏꯗ ꯀꯔꯤ ꯑꯀꯥꯏꯕ ꯇꯧꯈ꯭ꯔꯦ? ꯑꯁꯨꯛ ꯌꯥꯝꯅ ꯀꯨꯏꯕ ꯃꯇꯝꯁꯦ ꯂꯧꯅꯝ ꯂꯥꯡꯊꯥꯛꯇꯨꯅ ꯊꯝꯕ ꯑꯩꯈꯣꯏꯕꯨ? ꯃꯕꯨꯡꯁꯤꯡꯗꯨꯅ ꯍꯥꯏꯔꯛꯏ, ꯆꯟꯇꯣꯝꯕꯤ, ꯇꯨꯝꯗꯨꯅ ꯂꯩꯔꯝꯕ ꯅꯕꯨꯡ ꯑꯩꯈꯣꯏꯁꯦ ꯉꯁꯤꯗꯤ ꯃꯤꯀꯞ ꯊꯣꯛꯂꯦ꯫ ꯏꯆꯟꯕꯨ ꯅꯕꯨꯡ ꯑꯩꯈꯣꯏꯅ ꯆꯥꯎꯅ ꯂꯨꯍꯣꯡꯒꯅꯤ꯫ ꯅꯨꯃꯤꯠ ꯑꯁꯤꯗꯒꯤ ꯃꯅꯃꯁꯤꯡꯁꯨ ꯋꯥꯈꯜ ꯇꯥꯔꯛꯂꯤ꯫ ꯃꯇꯝꯅ ꯑꯁꯨꯝ ꯍꯧꯈꯤꯕꯅ ꯋꯥꯡꯂꯦꯟꯒ ꯃꯉꯥꯂꯩꯃꯒꯁꯨ ꯂꯨꯍꯣꯡꯂꯝꯃꯤ꯫ ꯉꯥꯟꯕꯤꯗꯣ ꯃꯉꯥꯂꯩꯃꯕꯨ ꯅꯨꯡꯁꯤꯕ ꯉꯝꯂꯝꯗꯦ, ꯈꯣꯡꯊꯥꯡ ꯈꯨꯗꯤꯡ ꯌꯦꯡꯁꯤꯟꯕ ꯍꯥꯏꯕꯗꯣ ꯑꯣꯏꯔꯝꯃꯤ꯫ ꯑꯌꯨꯛꯀꯤ ꯃꯇꯝꯅꯤ꯫ ꯃꯉꯥꯂꯩꯃꯗꯣ ꯆꯥꯛ ꯊꯣꯡꯗꯨꯅ ꯂꯩꯔꯝꯃꯤ꯫ ꯃꯇꯝ ꯑꯗꯨꯗ ꯉꯥꯟꯕꯤꯗꯣ ꯆꯪꯂꯛꯏ꯫ ꯃꯉꯥꯂꯩꯃꯅ ꯑꯣꯟꯊꯣꯛꯈꯤꯕ ꯃꯇꯥꯡ ꯑꯗꯨꯗ ꯃꯥꯅ ꯄꯥꯏꯔꯛꯄ ꯃꯈꯨꯠꯇꯒꯤ ꯉꯥꯃꯨ ꯑꯃ ꯈꯨꯖꯨꯝꯗ ꯊꯥꯗꯔꯝꯃꯤ, ꯑꯗꯨꯒ ꯊꯣꯛꯈꯤ꯫ ꯃꯉꯥꯂꯩꯃꯗꯣ ꯃꯅꯦꯝꯕꯣꯛꯅ ꯊꯣꯛꯈꯤꯕ ꯑꯗꯨꯗ ꯀꯔꯤꯒꯨꯝꯕ ꯑꯃ ꯇꯧꯔꯝꯃꯅꯤ ꯈꯟꯗꯨꯅ ꯆꯥꯛꯈꯨꯝ ꯑꯗꯨꯗ ꯀꯣꯌꯦꯡ ꯌꯦꯡꯉꯤ꯫ ꯀꯔꯤꯁꯨ ꯂꯩꯕ ꯎꯗꯕꯗꯨꯗ ꯃꯥ ꯍꯧꯒꯠꯇꯨꯅ ꯈꯨꯖꯨꯝ ꯑꯗꯣ ꯍꯥꯏꯗꯣꯛꯀꯦ ꯍꯥꯏꯅ ꯊꯣꯛꯂꯛꯏ꯫ ꯃꯉꯥꯂꯩꯃ ꯋꯥꯈꯜꯗ ꯈꯨꯖꯨꯝ ꯑꯁꯤꯗ ꯀꯩ ꯌꯥꯎꯕꯅꯣ ꯈꯟꯅ ꯌꯦꯡꯉꯤ꯫ ꯅꯥꯟ ꯅꯥꯟ ꯂꯥꯎꯕ ꯑꯃ ꯌꯥꯎꯔꯝꯕꯗꯨꯗ ꯂꯧꯈꯠꯇꯨꯅ ꯌꯦꯡꯂꯨꯕꯗ ꯉꯥꯃꯨ ꯑꯣꯏꯔꯝꯕ ꯑꯗꯨꯗ ꯋꯥꯈꯜꯗ ꯑꯣꯟꯊꯣꯛꯄꯅꯤꯗꯀꯣ ꯍꯥꯏꯅ ꯈꯟꯖꯩ꯫ ꯃꯉꯥꯂꯩꯃꯅ ꯇꯞꯅ ꯍꯥꯏꯔꯛꯏ, ꯏꯃꯥꯅ ꯑꯩꯕꯨ ꯐꯅ ꯑꯣꯠꯂꯕꯁꯨ ꯑꯩꯒꯤ ꯅꯨꯡꯁꯤꯕꯅ ꯏꯃꯥꯕꯨ ꯈꯨꯗꯨꯝ ꯆꯟꯗꯨꯅ ꯏꯃꯨꯡ ꯑꯁꯤꯕꯨ ꯅꯨꯡꯁꯤ ꯆꯥꯟꯅꯅ ꯂꯩꯕ ꯍꯥꯏꯕꯗꯣ ꯑꯣꯏꯍꯟꯒꯅꯤ꯫ ꯉꯥꯟꯕꯤꯗꯣ ꯆꯥꯛꯈꯨꯝꯗ ꯄ꯭ꯔꯞ ꯄ꯭ꯔꯞ ꯆꯪꯁꯤꯟꯗꯨꯅ ꯍꯥꯏꯔꯛꯏ, ꯉꯁꯥꯏ ꯑꯩꯅ ꯈꯨꯖꯨꯝꯗ ꯉꯥꯃꯨ ꯑꯃ ꯌꯨꯛꯂꯝꯕꯅꯤ꯫ ꯅꯪꯅ ꯍꯥꯏꯗꯣꯛꯈ꯭ꯔꯕ ꯅꯠꯇ꯭ꯔꯣ? ꯍꯥꯏꯗꯣꯛꯂꯝꯃꯅꯤꯅꯦ꯫ ꯊꯕꯛ ꯑꯃ ꯇꯧꯕꯗ ꯑꯁꯨꯛ ꯌꯥꯝꯅ ꯆꯦꯛꯁꯤꯟꯗꯕꯁꯤꯕꯨ ꯀꯔꯤꯅꯣ ꯁꯤꯕꯣ? ꯃꯉꯥꯂꯩꯃꯗꯣ ꯉꯥꯃꯨ ꯑꯗꯨ ꯄꯨꯊꯣꯔꯛꯏ, ꯑꯗꯨꯒ ꯍꯥꯏꯔꯛꯏ, ꯏꯃꯥ, ꯍꯩꯗꯣꯛꯇꯤꯌꯦ꯫ ꯉꯥꯟꯕꯤꯗꯣ ꯏꯉꯛ ꯉꯛꯅ ꯌꯦꯡꯂꯤ, ꯑꯗꯨꯒ ꯍꯥꯏꯔꯛꯏ, ꯑꯣ ꯐꯔꯦ ꯐꯔꯦ, ꯑꯗꯨ ꯂꯧꯔꯒ ꯏꯟꯁꯥꯡꯗ ꯍꯥꯞꯄꯨ꯫ ꯑꯁꯤ ꯍꯥꯏꯔꯝꯗꯨꯅ ꯉꯥꯟꯕꯤ ꯃꯥꯒꯤ ꯀꯥꯗ ꯆꯪꯂꯛꯏ꯫ ꯉꯥꯟꯕꯤꯗꯣ ꯋꯥꯈꯜꯗ ꯈꯜꯂꯤ, ꯑꯁꯨꯛ ꯌꯥꯝꯅ ꯑꯩꯅ ꯃꯥꯒꯤ ꯈꯣꯡꯊꯥꯡ ꯈꯨꯗꯤꯡ ꯌꯦꯡꯁꯤꯟꯗꯨꯅ ꯑꯣꯠꯂꯕ ꯐꯥꯎꯕ ꯃꯣꯃꯣꯟ ꯅꯣꯛꯇꯨꯅ ꯑꯩꯅ ꯇꯧ ꯍꯥꯏꯕꯗ ꯇꯧꯔꯤꯕ ꯏꯃꯧ ꯑꯁꯤꯕꯨ ꯀꯔꯤꯒꯤꯅꯣ ꯑꯩꯅ ꯅꯨꯡꯁꯤꯕ ꯉꯝꯗ꯭ꯔꯤꯕꯁꯦ? ꯑꯩꯒꯤ ꯋꯥꯈꯜꯁꯦ ꯌꯥꯝꯅ ꯂꯥꯜꯂꯝꯃꯤ꯫ ꯏꯃꯧ ꯑꯁꯤꯕꯨ ꯑꯩꯅ ꯅꯨꯡꯁꯤꯐꯝ ꯊꯣꯛꯏ꯫ ꯅꯨꯃꯤꯠ ꯑꯁꯤꯗꯒꯤ ꯉꯥꯟꯕꯤꯅ ꯃꯉꯥꯂꯩꯃꯕꯨ ꯂꯨꯅ ꯇꯧꯔꯛꯂꯝꯃꯤ꯫ ꯋꯥꯡꯂꯦꯟꯁꯨ ꯃꯃꯥꯅ ꯍꯣꯡꯂꯛꯂꯤꯕ ꯃꯑꯣꯡ ꯑꯗꯨꯗ ꯌꯥꯝꯅ ꯍꯔꯥꯎꯖꯩ꯫ ꯅꯨꯃꯤꯗꯥꯡꯒꯤ ꯃꯇꯝꯅꯤ꯫ ꯋꯥꯡꯂꯦꯟꯒ ꯃꯉꯥꯂꯩꯃꯒ ꯊꯥꯕꯜ ꯑꯗꯨꯕꯨ ꯌꯦꯡꯂꯤ꯫ ꯋꯥꯡꯂꯦꯟꯅ ꯃꯉꯥꯂꯩꯃꯗ ꯍꯥꯏꯔꯛꯏ, ꯃꯉꯥꯂꯩꯃ, ꯅꯍꯥꯛꯁꯦ ꯑꯁꯨꯛ ꯌꯥꯝꯅ ꯃꯒꯨꯟ ꯂꯩꯔꯤꯁꯦ ꯀꯔꯤꯒꯤꯅꯣ? ꯃꯉꯥꯂꯩꯃꯅ, ꯑꯩꯕꯨ ꯀꯔꯤꯗ ꯃꯒꯨꯟ ꯂꯩꯔꯒꯦ? ꯋꯥꯡꯂꯦꯟꯅ, ꯌꯥꯝ ꯂꯩꯌꯦ, ꯏꯃꯥꯕꯨ ꯑꯁꯨꯛ ꯊꯨꯅ ꯍꯣꯡꯍꯟꯕ ꯉꯝꯃꯤ꯫ ꯅꯪꯒꯨꯝꯕꯤꯗꯤ ꯑꯇꯥꯡꯕꯤꯅꯤ꯫
ꯃꯉꯥꯂꯩꯃꯁꯨ ꯋꯥꯡꯂꯦꯟꯒꯤ ꯂꯦꯡꯖꯨꯝꯗ ꯉꯥꯊꯗꯨꯅ ꯃꯣꯃꯣ ꯅꯣꯛꯂꯤ꯫ ꯅꯨꯃꯤꯠ ꯑꯁꯤꯗꯒꯤ ꯃꯈꯣꯏꯒꯤ ꯏꯃꯨꯡ ꯑꯗꯣ ꯅꯨꯡꯁꯤ ꯆꯥꯟꯅꯅ ꯂꯩꯈꯤꯔꯝꯃꯤ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫